ꯅꯨꯡꯉꯥꯏꯕ ꯍꯥꯏꯕꯁꯤ ꯀꯔꯝꯍꯥꯏꯅ ꯗꯤꯐꯥꯏꯟ ꯇꯧꯅꯒꯅꯤ? ꯃꯤꯑꯣꯏ ꯈꯨꯗꯤꯡꯃꯛꯀꯤ ꯃꯥꯏ ꯃꯥꯏꯒꯤ ꯑꯣꯏꯕ ꯗꯤꯐꯤꯅꯤꯁꯟ ꯂꯩꯔꯝꯒꯅꯤ꯫ ꯁ꯭ꯀꯨꯜ ꯑꯣꯐ ꯊꯣꯠ ꯈꯦꯠꯅꯕꯒꯤ ꯃꯇꯨꯡ ꯏꯟꯅ ꯇꯣꯉꯥꯟ ꯇꯣꯉꯥꯟꯕ ꯂꯩꯔꯝꯒꯅꯤ꯫ ꯌꯨꯝꯗ ꯂꯩꯕ ꯐꯪꯕ, ꯅꯥꯗ ꯌꯦꯛꯇꯕ, ꯆꯥꯕ ꯊꯛꯄ ꯋꯥꯠꯇꯕ, ꯃꯥꯕꯨ ꯅꯨꯡꯁꯤꯕ ꯃꯤꯑꯣꯏ ꯂꯩꯕ, ꯃꯥꯒꯤ ꯊꯕꯛ ꯃꯐꯝ ꯆꯥꯅ ꯂꯩꯕ, ꯁꯤꯁꯤꯅ ꯅꯨꯡꯉꯥꯏꯕ ꯆꯤꯡꯗꯣꯏꯔꯥ? ꯁꯦꯜ ꯌꯥꯝ ꯄꯥꯏꯕꯗꯨꯅ ꯅꯨꯡꯉꯥꯏꯕ ꯆꯤꯡꯗꯣꯏꯔꯥ? ꯃꯁꯥ ꯌꯥꯝ ꯐꯕꯗꯨꯅ ꯅꯨꯡꯉꯥꯏꯕ ꯆꯤꯡꯗꯣꯏꯔꯥ? ꯃꯈꯜ ꯃꯊꯦꯜꯒꯤ ꯋꯥꯍꯪ ꯉꯥꯛꯇꯅꯤ꯫ ꯑꯗ ꯃꯤ ꯃꯤꯒꯤ ꯋꯥꯈꯜꯂꯣꯟꯒꯤ ꯃꯇꯨꯡ ꯏꯟꯅ ꯃꯥꯏ ꯃꯥꯏꯒꯤ ꯅꯨꯡꯉꯥꯏꯕ ꯍꯥꯏꯕꯁꯤ ꯑꯗꯨꯝ ꯈꯦꯠꯅꯒꯅꯤ ꯈꯜꯂꯤ꯫ ꯌꯥꯝ ꯅꯨꯡꯉꯥꯏꯕ ꯏꯃꯨꯡꯗꯨꯗꯁꯨ ꯑꯋꯥꯠꯄ, ꯑꯋꯥꯕꯗꯤ ꯑꯗꯨꯝ ꯂꯩꯔꯝꯒꯅꯤ꯫ ꯃꯣꯏꯁꯤ ꯅꯨꯡꯉꯥꯏꯔꯝꯃꯣꯏꯗꯧ ꯃꯥꯜꯂꯤꯅꯦ ꯈꯜꯂꯒꯁꯨ ꯅꯨꯡꯉꯥꯏꯕ ꯃꯌꯥꯝ ꯑꯃ ꯂꯩꯔꯝꯕ ꯌꯥꯏ꯫ ꯑꯗꯨꯅ ꯅꯨꯡꯉꯥꯏꯕꯁꯦ ꯍꯛꯆꯥꯡ ꯐꯔꯒꯗꯤ ꯑꯗꯨꯝ ꯅꯨꯡꯉꯥꯏꯕꯒꯤ ꯈꯣꯡꯊꯥꯡ ꯑꯍꯥꯟꯕꯅꯤ ꯍꯥꯏꯖꯅꯤꯡꯉꯤ꯫ ꯍꯛꯆꯥꯡ ꯁꯨꯐꯠ ꯐꯠꯇ꯭ꯔꯒꯗꯤ ꯅꯨꯡꯉꯥꯏꯕꯁꯤꯃ ꯌꯥꯔꯔꯣꯏ꯫ ꯁꯦꯜꯁꯨ ꯄꯥꯏꯗꯕ ꯌꯥꯔꯣꯏ꯫ ꯅꯨꯡꯉꯥꯏꯒꯦ ꯍꯥꯏꯔꯒꯗꯤ ꯁꯦꯜ ꯁꯨꯛꯂꯩ ꯍꯦꯛ ꯂꯩꯇ꯭ꯔꯒꯗꯤ ꯅꯨꯡꯉꯥꯏꯕꯁꯨ ꯌꯥꯔꯣꯏ꯫ ꯑꯩꯒꯤ ꯏꯃꯨꯡ ꯃꯅꯨꯡꯗ ꯃꯔꯤ ꯐꯠꯇ꯭ꯔꯒꯁꯨ ꯌꯥꯔꯣꯏ꯫ ꯑꯗꯣ ꯁꯣꯝ ꯁꯣꯝꯒꯤ ꯑꯣꯏꯕ ꯅꯨꯡꯉꯥꯏꯕꯒꯤ ꯗꯤꯐꯤꯅꯤꯁꯟꯁꯦ ꯀꯔꯤ ꯀꯔꯤꯅꯣ ꯍꯥꯏꯕꯗꯣ ꯀꯃꯦꯟꯇ ꯄꯤꯕꯤꯔꯝꯃꯨ꯫ ꯉꯁꯤꯒꯤꯗꯤ ꯅꯨꯡꯉꯥꯏꯕ ꯍꯥꯏꯕ ꯇꯣꯄꯤꯛꯁꯤꯗ ꯑꯩ ꯊꯝꯖꯔꯤ꯫ Thank you very much.